ꯕꯤꯁꯃꯤꯜꯂꯥꯍꯤꯔ ꯔꯍꯃꯥꯅꯤꯔ ꯔꯍꯤꯝ꯫ ꯅꯃꯥꯖ ꯀꯔꯝꯅ ꯇꯥꯡꯒꯅꯤ? ꯃꯁꯤ ꯅꯨꯄꯥꯁꯤꯡꯒꯤ ꯑꯣꯏꯕ ꯅꯃꯥꯖꯤ ꯍꯖꯔꯥꯠꯁꯤꯡ, ꯅꯃꯥꯖ ꯁꯣꯜꯂꯤꯕ ꯃꯤꯑꯣꯏꯁꯤꯡꯒꯤꯗꯃꯛꯇ ꯌꯥꯝꯅ ꯃꯒꯨꯟ ꯂꯩꯔꯕ ꯇꯣꯄꯤꯛ ꯑꯃ ꯑꯣꯏꯒꯗ꯭ꯔꯥ ꯍꯥꯏꯅ ꯈꯟꯖꯩ꯫ ꯃꯔꯝꯗꯤ ꯅꯃꯥꯖ ꯁꯣꯜꯂꯤꯕ ꯍꯖꯔꯥꯠꯁꯤꯡ, ꯅꯃꯥꯖꯤꯁꯤꯡꯅ ꯃꯁꯖꯤꯗꯇ ꯆꯪꯉꯛꯂꯒ ꯅꯃꯥꯖ ꯁꯣꯟꯕ ꯂꯥꯛꯄ ꯃꯇꯝꯗ, ꯀꯔꯤꯒꯨꯝꯕ ꯃꯇꯝꯗ ꯔꯀꯥꯠ ꯑꯃ ꯍꯧꯈꯤꯔꯝꯕ ꯌꯥꯎꯏ, ꯔꯀꯥꯠ ꯑꯅꯤ ꯍꯧꯈꯤꯔꯝꯕ ꯌꯥꯎꯏ, ꯔꯀꯥꯠ ꯑꯍꯨꯝ ꯍꯧꯈꯤꯔꯝꯕ ꯌꯥꯎꯏ꯫ ꯑꯗꯨꯕꯨ ꯏꯃꯥꯝꯒꯤ ꯃꯇꯨꯡꯗ ꯆꯪꯉꯛꯂꯒ ꯅꯤꯌꯠ ꯂꯧꯔꯒ ꯅꯃꯥꯖ ꯇꯥꯡꯉꯤ꯫ ꯅꯃꯥꯖ ꯑꯁꯤ ꯇꯥꯡꯂꯒ ꯏꯃꯥꯝꯅ ꯁꯂꯥꯝ ꯐꯤꯔꯩꯈ꯭ꯔꯕ ꯃꯇꯨꯡꯗ ꯍꯧꯒꯠꯂꯛꯂꯒ ꯑꯃꯨꯛ ꯑꯋꯥꯠꯄ ꯔꯀꯥꯠꯁꯤꯡ ꯑꯗꯨ ꯁꯣꯜꯂꯤ꯫ ꯍꯥꯏꯔꯤꯕ ꯋꯥꯠꯍꯧꯔꯤꯕ ꯔꯀꯥꯠ ꯁꯣꯜꯂꯤꯕ ꯑꯁꯤ ꯀꯔꯝꯅ ꯁꯣꯟꯒꯅꯤ? ꯃꯁꯤ ꯑꯩꯈꯣꯏ ꯈꯪꯖꯟꯕ ꯌꯥꯝꯅ ꯗꯔꯀꯥꯔ ꯑꯣꯏꯕ ꯑꯃꯅꯤ꯫ ꯃꯁꯤꯒꯤꯗꯃꯛꯇ ꯑꯍꯥꯟꯕ ꯑꯩꯈꯣꯏꯅ ꯈꯪꯖꯤꯟꯒꯗꯕꯗꯤ, ꯀꯅꯥꯒꯨꯝꯕ ꯃꯤ ꯑꯃ ꯃꯁꯖꯤꯗꯇ ꯆꯪꯉꯛꯂꯦ ꯅꯃꯥꯖ ꯁꯣꯟꯅꯤꯡꯉꯥꯏꯒꯤꯗꯃꯛꯇ, ꯏꯃꯥꯝꯅ ꯅꯃꯥꯖ ꯁꯣꯟꯗꯨꯅ ꯂꯩꯔꯝꯃꯦ, ꯀꯤꯔꯥꯠ ꯁꯣꯜꯂꯝꯃꯦ꯫ ꯑꯩꯈꯣꯏ ꯆꯪꯉꯛꯑꯒ ꯔꯀꯥꯠ ꯑꯃ ꯐꯥꯎꯕ ꯍꯧꯗ꯭ꯔꯤ, ꯇꯧꯕꯇꯕꯨ ꯏꯃꯥꯝꯅ ꯀꯤꯔꯥꯠ ꯁꯣꯜꯂꯝꯃꯤ꯫ ꯑꯗꯨ ꯑꯣꯏꯔꯗꯤ ꯑꯩꯈꯣꯏꯅ ꯆꯪꯁꯤꯜꯂꯛꯂꯒ ꯅꯤꯌꯠ ꯇꯧꯔꯒ ꯑꯩꯈꯣꯏꯅ ꯑꯜꯂꯥꯍꯨ ꯑꯛꯕꯔ ꯍꯥꯏꯅ ꯇꯛꯕꯤꯔ ꯍꯥꯏꯔꯕ ꯃꯇꯨꯡꯗ ꯑꯩꯈꯣꯏ ꯁꯅꯥ, ꯍꯥꯏꯕꯗꯤ ꯁꯨꯕꯍꯥꯅꯀ ꯑꯜꯂꯥꯍꯨꯝꯃ ꯑꯁꯤ ꯁꯣꯟꯒꯗ꯭ꯔꯥ ꯁꯣꯜꯂꯣꯏꯗ꯭ꯔꯥ? ꯏꯃꯥꯝꯅ ꯀꯤꯔꯥꯠ ꯁꯣꯟꯗꯨꯅ ꯂꯩꯔꯝꯕ ꯇꯥꯔꯕꯗꯤ ꯑꯩꯈꯣꯏ ꯁꯅꯥ ꯁꯣꯜꯂꯔꯣꯏ꯫ ꯃꯔꯝꯗꯤ ꯀꯤꯔꯥꯠ ꯑꯁꯤ ꯇꯥꯕ ꯑꯩꯈꯣꯏꯒꯤ ꯏꯊꯛꯇ ꯋꯥꯖꯤꯕꯅꯤ, ꯑꯗꯨꯒ ꯁꯅꯥ ꯁꯣꯟꯕ ꯑꯁꯤꯅ ꯁꯨꯟꯅꯠꯅꯤ꯫ ꯀꯔꯤꯒꯨꯝꯕ ꯑꯆꯧꯕ ꯑꯃ ꯑꯩꯈꯣꯏꯒꯤ ꯃꯥꯡꯗ ꯂꯩꯔꯗꯤ ꯃꯆꯥꯗꯨ ꯊꯥꯗꯣꯛꯀꯅꯤ ꯍꯥꯏꯕꯒꯤ ꯃꯁꯂꯥ ꯂꯩ꯫ ꯑꯗꯨꯒꯤ ꯃꯇꯨꯡ ꯏꯟꯅ ꯁꯅꯥ ꯁꯣꯜꯂꯔꯣꯏ, ꯅꯤꯌꯠ ꯂꯧꯔꯕꯒ ꯑꯗꯨꯝ ꯏꯃꯥꯝꯅ ꯀꯤꯔꯥꯠ ꯁꯣꯜꯂꯤꯕꯗꯣ ꯑꯩꯈꯣꯏ ꯃꯨꯟꯅ ꯇꯥꯔꯅꯤ꯫ ꯁꯤꯅ ꯔꯀꯥꯠ ꯅꯥꯟꯊꯣꯛꯇ꯭ꯔꯤꯕ ꯃꯤꯒꯤꯅꯤ꯫ ꯑꯗꯨ ꯀꯅꯥꯒꯨꯝꯕ ꯃꯤ ꯑꯃ ꯔꯀꯥꯠ ꯅꯥꯟꯊꯣꯛꯈ꯭ꯔꯦꯕ, ꯑꯍꯥꯟꯕ ꯔꯀꯥꯠꯁꯤ ꯅꯥꯟꯊꯣꯛꯈ꯭ꯔꯦ, ꯑꯗꯨ ꯑꯣꯏꯕ ꯇꯥꯔꯁꯨ ꯍꯥꯏꯔꯤꯕ ꯁꯅꯥꯁꯤ ꯑꯩꯈꯣꯏ ꯁꯣꯜꯂꯔꯣꯏꯕ꯫ ꯅꯤꯌꯠ ꯂꯧꯔꯅꯤ, ꯑꯗꯨꯒ ꯏꯃꯥꯝꯅ ꯇꯧꯔꯤꯕꯗꯨꯗ ꯑꯗꯨꯝ ꯇꯧꯔꯅꯤ꯫ ꯔꯀꯥꯠ ꯅꯥꯟꯊꯣꯛꯄꯒꯤ ꯅꯤꯌꯣꯝꯗꯤ ꯑꯍꯥꯟꯕꯗ ꯑꯩꯈꯣꯏ ꯏꯃꯥꯝꯅ ꯑꯜꯂꯥꯍꯨ ꯑꯛꯕꯔ ꯍꯥꯏꯅ ꯔꯨꯀꯨ ꯆꯠꯈ꯭ꯔꯦ꯫ ꯏꯃꯥꯝꯅ ꯔꯨꯀꯨ ꯆꯠꯈꯤꯕꯒ ꯑꯩꯈꯣꯏꯁꯨ ꯑꯜꯂꯥꯍꯨ ꯑꯛꯕꯔ ꯍꯥꯏꯅ ꯅꯤꯌꯠ ꯂꯧꯔꯦ꯫ ꯈꯨꯠ ꯄꯨꯜꯂꯒ ꯁꯦꯀꯦꯟ 2-3 ꯈꯛꯇꯪ, ꯁꯦꯀꯦꯟ 1 ꯈꯛꯇꯪ ꯑꯣꯏꯔꯁꯨ ꯑꯩꯈꯣꯏꯅ ꯂꯦꯞꯂꯝꯂꯒ ꯔꯨꯀꯨꯗꯨꯗ ꯑꯩꯈꯣꯏ ꯆꯠꯂꯅꯦꯕ, ꯏꯃꯥꯝꯅ ꯔꯨꯀꯨ ꯆꯠꯈ꯭ꯔꯤꯗꯨꯗ꯫ ꯀꯔꯤꯒꯨꯝꯕ ꯃꯇꯝꯗ ꯁꯨꯃꯥꯏꯅ ꯇꯧꯕꯁꯨ ꯑꯩꯈꯣꯏꯅ ꯊꯦꯡꯅꯩ꯫ ꯑꯜꯂꯥꯍꯨ ꯑꯛꯕꯔ ꯍꯥꯏꯅ ꯅꯤꯌꯠ ꯂꯧꯔꯒ ꯈꯨꯠ ꯄꯨꯜꯂꯒ ꯁꯦꯀꯦꯟ 1ꯒꯤ ꯆꯥꯡ ꯂꯦꯞꯄꯝꯗꯕꯤꯗ ꯑꯗꯨꯝ ꯅꯤꯌꯠ ꯂꯧꯕꯒ ꯔꯨꯀꯨꯗ ꯑꯗꯨꯝ ꯆꯠꯈꯤꯕ꯫ ꯃꯁꯤꯁꯤ ꯀꯌꯥꯝ ꯇꯧꯕ, ꯍꯥꯏꯕꯗꯤ ꯐꯔꯖ ꯑꯣꯏꯔꯤꯕ ꯑꯗꯨ ꯃꯆꯦꯠ ꯑꯃ ꯐꯥꯎꯕ ꯐꯪꯍꯧꯗ꯭ꯔꯕꯅꯤꯅ ꯃꯍꯥꯛꯀꯤ ꯅꯃꯥꯖ ꯑꯗꯨ ꯅꯀꯥꯠ ꯇꯥꯡꯕꯗ ꯆꯟꯒꯅꯦꯕ꯫ ꯑꯗꯨꯒ ꯀꯔꯤꯒꯨꯝꯕ ꯑꯩꯈꯣꯏꯅ ꯏꯃꯥꯝꯅ ꯑꯜꯂꯥꯍꯨ ꯑꯛꯕꯔ ꯍꯥꯏꯅ ꯔꯨꯀꯨ ꯆꯠꯈ꯭ꯔꯦ, ꯔꯨꯀꯨ ꯆꯠꯈꯤꯕꯒ ꯑꯩꯈꯣꯏꯅ ꯑꯜꯂꯥꯍꯨ ꯑꯛꯕꯔ ꯍꯥꯏꯅ ꯑꯩꯈꯣꯏꯁꯨ ꯅꯤꯌꯠ ꯂꯧꯔꯦ, ꯈꯨꯠ ꯄꯨꯜꯂꯒ ꯁꯦꯀꯦꯟ 1-2 ꯂꯦꯞꯄꯝꯃꯒ ꯏꯃꯥꯝꯒꯤ ꯃꯇꯨꯡꯗ ꯑꯩꯈꯣꯏꯁꯨ ꯔꯨꯀꯨ ꯆꯠꯂꯦ꯫ ꯔꯨꯀꯨꯁꯤꯗ ꯀꯌꯥꯝ ꯌꯥꯝꯅ ꯅꯪꯍꯧꯕ ꯑꯣꯏꯔꯒꯗꯤ ꯑꯩꯈꯣꯏ ꯔꯀꯥꯠ ꯑꯗꯨ ꯅꯪꯉꯦ ꯍꯥꯏꯅ ꯂꯧꯒꯅꯤ꯫ ꯃꯁꯤ ꯖꯔꯨꯔꯤꯅꯤ꯫ ꯃꯔꯝꯗꯤ ꯀꯔꯤꯒꯨꯝꯕ ꯃꯇꯝꯗ ꯑꯩꯈꯣꯏꯅ ꯎꯕ ꯐꯪꯉꯤ, ꯏꯃꯥꯝꯅ "ꯁꯃꯤ ꯑꯜꯂꯥꯍꯨ ꯂꯤꯃꯟ ꯍꯃꯤꯗꯥ" ꯍꯥꯏꯅ ꯍꯥꯏꯔꯒ ꯍꯧꯒꯠꯂꯛꯑꯕ, ꯑꯗꯨꯒꯤ ꯃꯇꯝꯗꯨꯗ ꯉꯁꯥꯏꯒꯤ ꯅꯃꯥꯖ ꯅꯪꯍꯧꯗ꯭ꯔꯤꯕ ꯃꯤꯁꯤꯅ ꯆꯪꯉꯛꯑꯒ ꯑꯜꯂꯥꯍꯨ ꯑꯛꯕꯔ ꯍꯥꯏꯅ ꯅꯤꯌꯠ ꯂꯧꯔꯅꯤ, ꯑꯗꯨꯗꯨꯒ ꯃꯁꯥ ꯃꯊꯟꯇ ꯔꯨꯀꯨ ꯆꯠꯂꯨꯔꯒ ꯍꯧꯒꯠꯂꯛꯑꯦ꯫ ꯑꯗꯨꯒ ꯃꯁꯥꯅ ꯈꯜꯂꯦ, "ꯑꯩꯒꯤ ꯅꯃꯥꯖ ꯅꯪꯉꯦꯅ"꯫ ꯅꯪꯕ ꯀꯧꯗꯦ ꯑꯗꯨꯗꯤ꯫ ꯑꯗꯨꯅ ꯏꯃꯥꯝꯅ "ꯁꯃꯤ ꯑꯜꯂꯥꯍꯨ ꯂꯤꯃꯟ ꯍꯃꯤꯗꯥ" ꯍꯥꯏꯗ꯭ꯔꯤꯉꯩꯒꯤ ꯃꯔꯛꯁꯤꯗ ꯑꯩꯁꯨ ꯔꯨꯀꯨꯗ ꯆꯠꯂꯒ ꯇꯁꯕꯤ ꯑꯃ ꯍꯥꯏꯕ ꯅꯪꯍꯧꯕꯒꯤ ꯆꯥꯡ, ꯑꯩꯈꯣꯏꯅ ꯇꯁꯕꯤ ꯑꯃ ꯍꯥꯏꯕꯒꯤ ꯅꯪꯍꯧꯕꯒꯤ ꯆꯥꯡ ꯐꯪꯕ ꯇꯥꯔꯒꯗꯤ ꯍꯥꯏꯔꯤꯕ ꯔꯀꯥꯠꯇꯨ ꯑꯩ ꯐꯪꯉꯦ꯫ ꯍꯧꯒꯠꯂꯒ ꯑꯗꯨꯒꯤ ꯀꯣꯟꯅ ꯏꯌꯥꯗ ꯇꯧꯔꯔꯣꯏ꯫ ꯑꯗꯨ ꯀꯔꯤꯒꯨꯝꯕ ꯇꯁꯕꯤ ꯑꯃ ꯍꯥꯏꯕ ꯐꯪꯗ꯭ꯔꯒꯁꯨ ꯑꯩꯈꯣꯏꯅ ꯆꯨꯝꯅ ꯐꯖꯅ ꯇꯁꯕꯤ ꯍꯥꯏꯗꯕ ꯇꯥꯔꯁꯨ ꯆꯨꯝꯅ ꯑꯩꯈꯣꯏ ꯁꯖꯗꯥ ꯔꯨꯀꯨꯒꯤ ꯍꯥꯂꯠꯁꯤ ꯐꯪꯍꯧꯕ ꯇꯥꯔꯗꯤ ꯑꯗꯨ ꯅꯪꯉꯦꯅ ꯂꯧꯅꯤ꯫ ꯅꯠꯇꯕꯤꯗ ꯑꯩꯈꯣꯏꯅ ꯑꯜꯂꯥꯍꯨ ꯑꯛꯕꯔ ꯍꯥꯏꯅ ꯈꯨꯠ ꯄꯨꯜꯂꯦ, ꯑꯜꯂꯥꯍꯨ ꯑꯛꯕꯔ ꯍꯥꯏꯅ ꯅꯤꯌꯠ ꯂꯧꯕꯒ ꯑꯩꯈꯣꯏꯅ ꯅꯣꯟꯊꯕꯒ ꯏꯃꯥꯝꯅ "ꯁꯃꯤ ꯑꯜꯂꯥꯍꯨ ꯂꯤꯃꯟ ꯍꯃꯤꯗꯥ" ꯍꯥꯏꯔꯛꯄ ꯇꯥꯔꯒꯗꯤ ꯍꯥꯏꯔꯤꯕ ꯔꯀꯥꯠꯇꯣ ꯑꯩ ꯅꯪꯍꯧꯗ꯭ꯔꯦ ꯍꯥꯏꯅ ꯂꯧꯒꯅꯦꯕ꯫ ꯃꯁꯤꯗ ꯑꯩꯈꯣꯏꯅ ꯈꯪꯉꯦ ꯅꯪꯍꯧꯕ ꯅꯪꯍꯧꯗꯕꯒꯤ꯫ ꯃꯁꯤꯗ ꯑꯃꯨꯛꯀ ꯑꯩꯈꯣꯏꯅ ꯃꯊꯪ ꯑꯅꯤꯁꯨꯕꯗ ꯈꯪꯒꯗꯕꯅ, ꯅꯃꯥꯖ ꯑꯁꯤ ꯑꯩꯈꯣꯏꯅ ꯅꯪꯍꯧꯗ꯭ꯔꯤꯕ ꯅꯃꯥꯖꯁꯤ ꯑꯩ ꯔꯀꯥꯠ ꯑꯃ ꯅꯪꯍꯧꯗ꯭ꯔꯦ꯫ ꯔꯀꯥꯠ ꯑꯃ ꯅꯪꯍꯧꯗꯕ ꯇꯥꯔꯒꯗꯤ ꯑꯍꯨꯝꯁꯨꯕ ꯔꯀꯥ, ꯍꯥꯏꯕꯗꯤ ꯅꯃꯥꯖ ꯑꯣꯏꯒꯦꯔꯥ, ꯔꯀꯥꯠ ꯑꯍꯨꯝ ꯁꯣꯟꯕ ꯅꯃꯥꯖ ꯑꯣꯏꯒꯦꯔꯥ, ꯃꯔꯤ ꯁꯣꯟꯕ ꯑꯣꯏꯒꯦꯔꯥ, ꯑꯅꯤ ꯁꯣꯟꯕ ꯑꯣꯏꯒꯦꯔꯥ, ꯑꯍꯥꯟꯕ ꯔꯀꯥꯠ ꯑꯃ ꯅꯪꯍꯧꯗ꯭ꯔꯦ, ꯑꯗꯨ ꯑꯣꯏꯕ ꯇꯥꯔꯗꯤ ꯑꯔꯣꯏꯕꯒꯤ ꯏꯃꯥꯝꯅ ꯑꯇꯍꯤꯌꯥꯇꯨ ꯑꯔꯣꯏꯕ ꯐꯝꯕ ꯑꯁꯤ, ꯁꯤꯒꯤꯗ ꯏꯃꯥꯝꯅ ꯁꯂꯥꯝ ꯐꯤꯔꯩꯔꯛꯄꯒ ꯑꯩꯈꯣꯏ ꯁꯂꯥꯝ ꯐꯤꯔꯩꯗꯕꯤꯗ, ꯏꯃꯥꯝꯅ ꯌꯦꯠꯂꯣꯝꯗ ꯁꯂꯥꯝ ꯐꯤꯔꯩꯔꯅꯤ, ꯑꯣꯏꯔꯣꯝꯗ ꯁꯂꯥꯝ ꯐꯤꯔꯩꯔꯛꯄꯒ ꯑꯩꯈꯣꯏ ꯍꯧꯒꯠꯂꯅꯤ꯫ ꯍꯧꯒꯠꯂ ꯃꯇꯨꯡꯗ ꯑꯩꯈꯣꯏ ꯑꯍꯥꯟꯕ ꯀꯔꯤ ꯇꯧꯒꯅꯤ? ꯍꯧꯒꯠꯂꯕ ꯃꯇꯨꯡꯁꯤꯗ ꯑꯩꯈꯣꯏ ꯑꯍꯥꯟꯕꯗ ꯁꯅꯥ ꯁꯣꯟꯒꯅꯦꯕ꯫ ꯀꯔꯤꯒꯤꯅꯣ ꯁꯣꯟꯒꯗꯧꯔꯤꯁꯤ? ꯉꯁꯥꯏ ꯃꯃꯥꯡꯗ ꯑꯩꯈꯣꯏ ꯁꯅꯥ ꯁꯣꯜꯍꯧꯗꯕꯗꯣ, ꯑꯗꯨꯗꯨꯒꯤ ꯑꯩꯈꯣꯏ ꯁꯅꯥ ꯁꯣꯜꯂꯅꯤ꯫ ꯑꯗꯨꯒꯤ ꯃꯇꯨꯡꯗ ꯑꯜꯍꯝꯗꯨ ꯁꯣꯜꯂꯅꯤ, ꯁꯨꯔꯠ ꯄꯥꯔꯅꯤ, ꯑꯗꯨꯒ ꯖꯦꯁꯦ ꯑꯩꯈꯣꯏ ꯅꯃꯥꯖ ꯂꯣꯏꯁꯤꯜꯂꯅꯤ꯫ ꯑꯩꯅ ꯑꯍꯥꯟꯕ ꯔꯦꯀꯥꯠ ꯑꯃꯗꯣ, ꯔꯦꯀꯥꯠ ꯑꯅꯤ ꯅꯪꯍꯧꯗ꯭ꯔꯦꯕ꯫ ꯔꯦꯀꯥꯠ ꯑꯅꯤ ꯅꯪꯍꯧꯗꯕ ꯑꯣꯏꯔꯒꯗꯤ ꯑꯩꯈꯣꯏ ꯏꯃꯥꯝꯅ ꯁꯂꯥꯝ ꯐꯤꯔꯩꯔꯛꯄꯒ ꯍꯧꯒꯠꯂꯛꯑꯅꯤ꯫ ꯑꯗꯨꯁꯨ ꯑꯗꯨꯝ ꯁꯅꯥ ꯁꯣꯟꯒꯅꯤ, ꯑꯜꯍꯝꯗꯨ ꯁꯣꯟꯒꯅꯤ, ꯀꯤꯔꯥꯠ ꯁꯨꯔꯠ ꯄꯥꯒꯅꯤ꯫ ꯑꯗꯨꯒꯤ ꯃꯇꯨꯡꯗ ꯔꯨꯀꯨ ꯁꯖꯗꯥ ꯇꯧꯔꯅꯤ꯫ ꯑꯩꯈꯣꯏ ꯑꯃꯨꯛꯀ ꯍꯜꯂ ꯆꯨꯝꯅ ꯍꯧꯒꯠꯂꯛꯑꯅꯤ ꯑꯅꯤꯁꯨꯕ ꯔꯀꯥꯠꯀꯤꯗꯃꯛꯇ꯫ ꯑꯃꯨꯛ ꯑꯅꯤꯁꯨꯕ ꯔꯀꯥꯠꯀꯤꯗꯃꯛꯇ ꯑꯩꯈꯣꯏꯅ ꯑꯜꯍꯝꯗꯨ ꯁꯣꯜꯂꯅꯤ, ꯁꯨꯔꯠ ꯄꯥꯔꯅꯤ꯫ ꯑꯗꯨꯒꯤ ꯃꯇꯨꯡꯗ ꯑꯅꯤꯁꯨꯕ ꯔꯀꯥꯠꯇꯣ ꯑꯩꯈꯣꯏ ꯂꯣꯏꯁꯤꯟꯒꯅꯤ꯫ ꯁꯤꯅ ꯑꯅꯤꯁꯨꯕ ꯔꯀꯥꯠ꯫ ꯑꯍꯨꯝꯁꯨꯕ ꯔꯀꯥꯠ ꯑꯍꯨꯝ ꯅꯪꯍꯧꯗꯕꯁꯦ, ꯁꯤꯒꯤꯁꯤꯗꯅꯤ ꯃꯌꯥꯝꯅ ꯌꯥꯝꯅ ꯀꯟꯐ꯭ꯌꯨꯁ ꯑꯣꯏꯅꯔꯤꯁꯦ꯫ ꯑꯍꯨꯝꯁꯨꯕ, ꯑꯍꯨꯝꯁꯤ ꯅꯪꯍꯧꯗꯕ ꯇꯥꯔꯗꯤ, ꯑꯍꯥꯟꯕꯗ ꯏꯃꯥꯝꯅ ꯁꯂꯥꯝ ꯐꯤꯔꯩꯔꯅꯤ, ꯁꯂꯥꯝ ꯐꯤꯔꯩꯕ ꯂꯣꯏꯕꯒ ꯑꯩꯈꯣꯏ ꯍꯧꯒꯠꯂꯛꯑꯅꯤ, ꯁꯅꯥ ꯁꯣꯜꯂꯅꯤ, ꯑꯜꯍꯝꯗꯨ ꯁꯣꯜꯂꯅꯤ, ꯁꯨꯔꯠ ꯄꯥꯔꯅꯤ꯫ ꯑꯍꯥꯟꯕ ꯔꯀꯥꯠꯀꯤꯗꯃꯛꯇ ꯑꯩꯈꯣꯏ ꯔꯨꯀꯨ ꯇꯧꯔꯅꯤ, ꯁꯖꯗꯥ ꯇꯧꯔꯅꯤ꯫ ꯁꯖꯗꯥ ꯇꯧꯔꯕ ꯃꯇꯨꯡꯗ ꯑꯩꯈꯣꯏ ꯐꯝꯒꯅꯦꯕ꯫ ꯑꯇꯍꯤꯌꯥꯇꯨ ꯃꯇꯦꯛ ꯐꯝꯒꯅꯤ꯫ ꯑꯗꯨꯒꯤ ꯃꯇꯨꯡꯗ ꯑꯇꯍꯤꯌꯥꯇꯨ ꯃꯇꯦꯛ ꯐꯝꯃꯒ ꯑꯩꯈꯣꯏ ꯑꯃꯨꯛꯀ ꯍꯧꯒꯠꯂꯛꯀꯅꯤ꯫ ꯍꯧꯒꯠꯂꯛꯑꯕ ꯃꯇꯨꯡꯗ ꯑꯜꯍꯝꯗꯨ ꯁꯣꯜꯂꯅꯤ, ꯑꯃꯨꯛꯀ ꯁꯨꯔꯠ ꯄꯥꯔꯅꯤ, ꯑꯗꯨꯒ ꯔꯨꯀꯨ ꯇꯧꯔꯅꯤ, ꯁꯖꯗꯥ ꯇꯧꯔꯅꯤ꯫ ꯁꯤꯅ ꯑꯅꯤꯁꯨꯕ ꯑꯣꯏꯒꯗꯧꯔꯤꯃꯤ ꯑꯩꯅ ꯍꯧꯒꯠꯂꯛꯀꯗꯧꯔꯤꯁꯤꯗ꯫ ꯑꯗꯨ ꯁꯤꯒꯤ ꯑꯅꯤꯁꯨꯕꯁꯤꯗꯅ ꯑꯩꯈꯣꯏꯅ ꯐꯝꯃꯔꯣꯏ꯫ ꯐꯝꯗꯕꯤꯗ ꯔꯨꯀꯨ ꯇꯧꯔꯅꯤ, ꯁꯖꯗꯥ ꯇꯧꯔꯅꯤ, ꯁꯖꯗꯥ ꯂꯣꯏꯕꯒ ꯑꯩꯈꯣꯏ ꯆꯨꯝꯅ ꯍꯧꯒꯠꯂꯛꯑꯅꯦꯕ꯫ ꯑꯗꯨꯒ ꯑꯍꯨꯝꯁꯨꯕ ꯔꯀꯥꯠ ꯁꯣꯟꯒꯗꯧꯔꯤꯁꯦ, ꯁꯤꯒꯤꯁꯤꯗꯅ ꯑꯩꯈꯣꯏ ꯑꯜꯍꯝꯗꯨ ꯈꯛꯇ ꯁꯣꯜꯂꯅꯦꯕ, ꯁꯨꯔꯠ ꯄꯥꯔꯔꯣꯏ, ꯑꯜꯍꯝꯗꯨ ꯈꯛꯇ ꯁꯣꯜꯂꯅꯤ, ꯑꯗꯨꯗꯨꯒ ꯔꯨꯀꯨ ꯇꯧꯔꯅꯤ, ꯁꯖꯗꯥ ꯇꯧꯔꯅꯤ, ꯑꯗꯨꯒ ꯑꯍꯨꯝꯁꯨꯕꯁꯤꯗ ꯑꯩꯈꯣꯏ ꯂꯣꯏꯁꯤꯟꯒꯅꯦꯕ꯫ ꯉꯁꯥꯏꯒꯤ ꯔꯦꯀꯥꯠ ꯑꯍꯨꯝ ꯅꯪꯍꯧꯗꯕ ꯃꯤꯒꯤꯅꯤꯀꯣ꯫ ꯔꯦꯀꯥꯠ ꯃꯔꯤꯒꯤ ꯅꯃꯥꯖꯗ ꯔꯦꯀꯥꯠ ꯑꯍꯨꯝ ꯅꯪꯍꯧꯗꯕ ꯇꯥꯔꯒꯗꯤ ꯀꯔꯝ ꯇꯧꯒꯅꯤ ꯍꯥꯏꯕꯗꯨꯅꯤ ꯍꯧꯖꯤꯛ ꯍꯥꯏꯖꯈ꯭ꯔꯤꯕꯁꯤ꯫ ꯑꯃꯨꯛꯀꯁꯨ ꯍꯟꯅ ꯍꯥꯏꯖꯔꯛꯀꯦ, ꯒ꯭ꯌꯥꯟ ꯇꯥꯍꯧꯅꯤꯡꯉꯥꯏꯒꯤꯗꯃꯛꯇ ꯑꯩꯈꯣꯏ ꯃꯨꯟꯅ ꯇꯥꯁꯤ꯫ ꯑꯍꯥꯟꯕꯗ ꯏꯃꯥꯝꯅ ꯁꯂꯥꯝ ꯐꯤꯔꯩꯈ꯭ꯔꯅꯤ, ꯑꯗꯩ ꯑꯩꯈꯣꯏ ꯆꯨꯝꯅ ꯍꯧꯒꯠꯂꯛꯑꯅꯤ, ꯁꯅꯥ ꯁꯣꯜꯂꯅꯤ, ꯑꯜꯍꯝꯗꯨ ꯁꯣꯜꯂꯅꯤ, ꯁꯨꯔꯠ ꯄꯥꯔꯅꯤ, ꯑꯗꯨꯒꯤ ꯃꯇꯨꯡꯗ ꯔꯨꯀꯨ ꯇꯧꯔꯅꯤ, ꯁꯖꯗꯥ ꯇꯧꯔꯅꯤ꯫ ꯁꯖꯗꯥ ꯂꯣꯏꯔꯒ ꯑꯩꯈꯣꯏ ꯑꯍꯥꯟꯕ ꯑꯇꯍꯤꯌꯥꯇꯨ ꯃꯇꯦꯛ ꯐꯝꯒꯅꯦꯕ꯫ ꯑꯇꯍꯤꯌꯥꯇꯨ ꯃꯇꯦꯛ ꯐꯝꯕ ꯂꯣꯏꯔꯒ ꯑꯩꯈꯣꯏ ꯍꯧꯒꯠꯂꯛꯑꯅꯤ ꯑꯅꯤꯁꯨꯕ ꯔꯀꯥꯠꯀꯤꯗꯃꯛꯇ꯫ ꯑꯗꯣ ꯑꯅꯤꯁꯨꯕ ꯔꯀꯥꯠꯁꯤꯗꯁꯨ ꯑꯜꯍꯝꯗꯨ ꯁꯣꯜꯂꯅꯤ, ꯁꯨꯔꯠ ꯄꯥꯔꯅꯤ, ꯑꯗꯨꯗꯨꯒ ꯔꯨꯀꯨ ꯇꯧꯔꯅꯤ, ꯁꯖꯗꯥ ꯇꯧꯕ ꯂꯣꯏꯔꯒ ꯑꯩꯈꯣꯏ ꯐꯝꯃꯝꯗꯕꯗ ꯆꯨꯝꯅ ꯍꯧꯒꯠꯂꯛꯑꯅꯤ꯫ ꯑꯗꯨꯒ ꯑꯍꯨꯝꯁꯨꯕ ꯔꯀꯥꯠꯁꯤꯗꯅ ꯁꯤꯔꯤꯐ ꯑꯜꯍꯝꯗꯨ ꯈꯛꯇ ꯁꯣꯜꯂꯅꯤ, ꯁꯨꯔꯠ ꯄꯥꯔꯔꯣꯏ꯫ ꯑꯗꯨꯗꯨꯒ ꯔꯨꯀꯨ ꯇꯧꯔꯅꯤ, ꯁꯖꯗꯥ ꯇꯧꯔꯅꯤ, ꯁꯖꯗꯥ ꯑꯅꯤ ꯇꯧꯕ ꯂꯣꯏꯔꯒ ꯑꯩꯈꯣꯏ ꯑꯇꯍꯤꯌꯥꯇꯨ ꯃꯄꯨꯝ ꯐꯝꯃꯒ ꯑꯩꯒꯤ ꯉꯁꯥꯏꯒꯤ ꯋꯥꯠꯍꯧꯔꯤꯕ ꯔꯀꯥꯠ ꯑꯍꯨꯝꯗꯣ ꯑꯗꯨꯗ ꯂꯣꯏꯁꯤꯟꯒꯅꯦꯕ꯫ ꯁꯤꯅ ꯔꯀꯥꯠ ꯃꯔꯤ ꯑꯣꯏꯕ ꯅꯃꯥꯖꯒꯤꯅꯤ꯫ ꯑꯗꯨ ꯀꯅꯥꯒꯨꯝꯕ ꯃꯤꯅ ꯃꯒ꯭ꯔꯤꯕꯀꯤ ꯅꯃꯥꯖ ꯅꯪꯍꯧꯗ꯭ꯔꯦꯕ, ꯃꯒ꯭ꯔꯤꯕꯀꯤ ꯅꯃꯥꯖꯗ ꯑꯅꯤ ꯅꯪꯍꯧꯗ꯭ꯔꯦ, ꯃꯒ꯭ꯔꯤꯕꯀꯤ ꯅꯃꯥꯖꯗꯗꯤ ꯔꯀꯥꯠ ꯑꯍꯨꯝ ꯈꯛꯇꯅꯤ, ꯅꯠꯇ꯭ꯔꯅꯦ? ꯑꯗꯨꯗꯤ ꯔꯀꯥꯠ ꯑꯍꯨꯝꯁꯤꯗ ꯔꯀꯥꯠ ꯑꯅꯤ ꯅꯪꯍꯧꯗ꯭ꯔꯦ꯫ ꯑꯗꯨ ꯑꯣꯏꯕ ꯇꯥꯔꯒꯗꯤ ꯀꯔꯝ ꯍꯥꯏꯅ ꯅꯃꯥꯖ ꯇꯥꯡꯒꯅꯤ? ꯃꯁꯤꯒꯤꯗꯃꯛꯇ ꯆꯞ ꯃꯥꯟꯅꯩ ꯉꯁꯥꯏꯒꯤ ꯑꯗꯨꯃꯥꯏꯅ ꯑꯩꯈꯣꯏ ꯏꯃꯥꯝꯅ ꯁꯂꯥꯝ ꯐꯤꯔꯩꯈꯤꯕꯒ ꯍꯧꯒꯠꯂꯛꯑꯅꯤ, ꯁꯅꯥ ꯁꯣꯜꯂꯅꯤ, ꯑꯜꯍꯝꯗꯨ ꯁꯣꯜꯂꯅꯤ, ꯁꯨꯔꯠ ꯄꯥꯔꯅꯤ꯫ ꯑꯗꯨꯒꯤ ꯃꯇꯨꯡꯗ ꯑꯩꯈꯣꯏ ꯑꯍꯥꯟꯕꯩꯁꯤꯗꯁꯨ ꯐꯝꯒꯅꯦꯕ꯫ ꯑꯍꯥꯟꯕ ꯔꯀꯥꯠꯀꯤꯁꯤꯗꯁꯨ ꯑꯩꯈꯣꯏ ꯑꯇꯍꯤꯌꯥꯇꯨ ꯃꯇꯦꯛ ꯐꯝꯒꯅꯤ꯫ ꯑꯗꯨꯒꯤ ꯃꯇꯨꯡꯗ ꯑꯇꯍꯤꯌꯥꯇꯨ ꯃꯇꯦꯛ ꯐꯝꯃꯒ ꯑꯩꯈꯣꯏ ꯍꯧꯒꯠꯂꯛꯑꯅꯤ ꯑꯅꯤꯁꯨꯕ ꯔꯀꯥꯠꯀꯤꯗꯃꯛꯇ꯫ ꯑꯅꯤꯁꯨꯕ ꯔꯀꯥꯠꯀꯤꯗꯁꯨ ꯑꯜꯍꯝꯗꯨ ꯁꯣꯜꯂꯅꯤ, ꯁꯨꯔꯠ ꯄꯥꯔꯅꯤ꯫ ꯑꯗꯨꯗꯨꯒ ꯑꯅꯤꯁꯨꯕ ꯔꯀꯥꯠꯁꯤꯗꯁꯨ ꯑꯃꯨꯛꯀ ꯑꯇꯍꯤꯌꯥꯇꯨ ꯃꯄꯨꯝ ꯐꯝꯃꯒ ꯑꯩꯈꯣꯏ ꯂꯣꯏꯁꯤꯟꯒꯅꯦꯕ꯫ ꯁꯤꯅ ꯃꯒ꯭ꯔꯤꯕꯀꯤꯅꯦꯕ꯫ ꯐꯖꯔꯒꯤꯗꯤ ꯂꯥꯏꯔꯦ, ꯑꯅꯤ ꯅꯪꯍꯧꯗ꯭ꯔꯒꯅ ꯑꯅꯤ ꯁꯣꯜꯂꯒꯅꯤ, ꯑꯃ ꯅꯪꯍꯧꯗ꯭ꯔꯒꯅ ꯑꯃ ꯁꯣꯜꯂꯅꯤ꯫ ꯑꯗꯨ ꯁꯤꯅꯤ ꯑꯩꯈꯣꯏ ꯅꯃꯥꯖ ꯇꯥꯡꯕꯒꯤ ꯅꯤꯌꯝꯁꯤ꯫ ꯅꯃꯥꯖ ꯇꯥꯡꯕꯒꯤ ꯅꯤꯌꯝꯁꯤ ꯑꯩꯈꯣꯏ ꯈꯨꯗꯤꯡꯃꯛ ꯈꯪꯖꯟꯕ ꯌꯥꯝꯅ ꯖꯔꯨꯔꯤ ꯑꯣꯏꯕ ꯃꯁꯂꯥꯅꯤ꯫ ꯈꯪꯕꯁꯤꯡꯒꯤꯗꯃꯛꯇꯗꯤ ꯂꯥꯏꯕ, ꯑꯗꯨꯒ ꯈꯪꯗꯕꯁꯤꯡꯒꯤꯗꯃꯛꯇ ꯌꯥꯝꯅ ꯂꯨꯕ꯫ ꯅꯃꯥꯖꯗ ꯑꯣꯟ ꯇꯩꯅꯅ ꯇꯧꯕ ꯑꯩꯈꯣꯏꯅ ꯃꯌꯥꯝ ꯑꯃ ꯊꯦꯡꯅꯩ꯫ ꯃꯁꯤ ꯑꯩꯈꯣꯏ ꯈꯨꯗꯤꯡꯃꯛꯁꯨ ꯈꯪꯉꯒ, ꯈꯪꯗꯕ ꯃꯤꯁꯤꯡꯗꯁꯨ ꯃꯁꯤ ꯁꯤꯌꯔ ꯇꯧꯔꯒ ꯈꯪꯍꯟꯃꯤꯟꯅꯁꯤ, ꯏꯟꯁꯥ ꯑꯜꯂꯥꯍ꯫